ꯄ꯭ꯔꯣꯒ꯭ꯔꯥꯝ ꯑꯁꯤꯗ ꯆꯦꯟꯅꯔꯝꯂꯤꯕ ꯃꯤꯑꯣꯏꯁꯤꯡ ꯑꯇꯦꯟꯕ ꯃꯇꯝꯗ ꯑꯍꯛꯄ ꯗꯟꯗꯤ ꯄꯤꯒꯗꯕꯅꯤ꯫ ꯑꯍꯨꯝꯁꯨꯕꯗ, ꯄꯨꯡ 48ꯒꯤ ꯃꯅꯨꯡꯗ ꯃꯤꯍꯥꯠꯄꯗ ꯆꯦꯟꯅꯔꯤꯕꯁꯤꯡ ꯄꯨꯊꯣꯛꯇ꯭ꯔꯕꯗꯤ ꯃꯈꯜ ꯃꯈꯥ ꯀꯌꯥꯒꯤ ꯈꯣꯡꯖꯪ ꯆꯪꯁꯤꯟꯕ, JACꯅ ꯆꯪꯁꯤꯜꯂꯛꯄ ꯈꯣꯡꯖꯪꯁꯤꯡꯗ ꯃꯅꯤꯄꯨꯔꯗ ꯂꯩꯔꯤꯕ CSOꯁꯤꯡ ꯑꯃꯗꯤ ꯃꯩꯔꯥ ꯄꯥꯏꯕꯤ ꯀ꯭ꯂꯕ ꯑꯣꯔꯒꯅꯥꯏꯖꯦꯁꯟꯁꯤꯡꯅꯁꯨ ꯃꯤꯍꯥꯠꯄꯁꯤꯡ ꯑꯁꯤ ꯄꯨꯊꯣꯛꯄꯗ ꯃꯇꯦꯡ ꯄꯥꯡꯕꯤꯌꯨ ꯍꯥꯏꯅ ꯃꯦꯗꯤꯌꯥꯒꯤ ꯈꯨꯠꯊꯥꯡꯗ ꯈꯪꯍꯟꯖꯕ ꯍꯥꯏꯗꯨꯅ ꯈꯜꯂꯤ꯫ ꯃꯥꯅ ꯀꯔꯤꯒꯤꯅꯣ ꯄꯩꯁꯥ ꯃꯇꯦꯡ ꯄꯤꯔꯤꯁꯤ? ꯏꯅꯥꯎꯅꯨꯄꯥꯗꯨ ꯃꯁꯥꯗꯨ ꯗꯨꯞ ꯗꯨꯞ ꯂꯥꯎꯕ ꯃꯈꯩ ꯆꯥꯎꯅ ꯆꯠꯈ꯭ꯔꯤꯕꯅꯤ ꯃꯐꯝꯗꯨꯗ꯫ ꯒꯥꯔꯤꯗꯨ ꯊꯧꯔꯒ ꯃꯈꯣꯟ ꯆꯥꯎꯅ ꯆꯥꯎꯅ ꯋꯥ ꯉꯥꯡꯉꯝꯕꯅꯤ ꯑꯩꯒꯤ ꯏꯅꯥꯎꯅꯨꯄꯥꯗꯨ꯫ ꯃꯥꯒꯤ ꯀꯔꯤ ꯃꯔꯥꯜ ꯂꯩꯕꯒꯤꯗꯃꯛꯇ ꯃꯈꯣꯏꯅ ꯀꯔꯤꯒꯤꯗꯃꯛꯇ ꯏꯆꯥ, ꯏꯆꯥ ꯍꯥꯏꯅ ꯀꯧꯔꯒ ꯀꯔꯤꯒꯤ ꯍꯥꯠꯂꯒ ꯊꯥꯕꯤꯔꯛꯄꯅꯣ? ꯃꯥꯅ ꯃꯆꯥ ꯅꯨꯡꯁꯤꯕ ꯇꯥꯔꯒꯗꯤ ꯗꯥꯛꯇꯔꯗꯨꯗ ꯃꯃꯥ ꯃꯥ ꯂꯥꯛꯑꯣ꯫ ꯑꯗꯨ ꯑꯣꯏꯔꯕꯗꯤ ꯑꯩꯈꯣꯏ ꯀꯔꯤꯁꯨ ꯍꯥꯏꯔꯣꯏ꯫ ꯁꯤꯒꯤ ꯊꯧꯗꯣꯛ ꯊꯣꯛꯏꯁꯤ ꯃꯥ ꯇꯥꯔꯝꯒꯅꯤ꯫ ꯃꯥꯅ ꯂꯥꯟꯗꯕ ꯂꯩꯔꯒꯗꯤ, ꯃꯥꯅ ꯀꯩꯗꯧꯗꯕ ꯂꯩꯔꯒꯗꯤ ꯆꯪꯉꯛꯑꯣ꯫ ꯑꯗꯨꯗꯨꯒ ꯑꯩꯒꯤ ꯏꯆꯥꯗꯨ ꯀꯔꯝ ꯍꯥꯏꯅ ꯇꯧꯔꯤꯕꯅꯣ ꯍꯥꯏꯅ ꯃꯥ ꯆꯪꯉꯛꯑꯒ ꯂꯥꯛꯑꯒ ꯍꯥꯏꯔꯨꯔꯥꯎ, ꯍꯪꯉꯨꯔꯥꯎ꯫ ꯑꯗꯨꯗꯤ ꯃꯈꯣꯏꯅ ꯑꯩꯒꯤ ꯏꯅꯥꯎꯅꯨꯄꯥꯗꯨꯕꯨ ꯀꯔꯝꯕ ꯃꯑꯣꯡꯗꯅꯣꯕ ꯗꯥꯛꯇꯔꯗ ꯄꯨꯈꯠꯂꯛꯑꯒ ꯊꯝꯕꯤꯔꯝꯃꯤꯁꯤ? ꯅꯨꯡꯁꯤꯕ ꯇꯥꯔꯒꯗꯤ ꯏꯆꯥ ꯅꯨꯡꯁꯤꯌꯦꯅ ꯃꯥꯅ ꯂꯥꯛꯑꯒ ꯄꯩꯁꯥ ꯃꯇꯦꯡ ꯅꯤꯔꯔꯗꯤ ꯑꯩꯒꯤ ꯏꯅꯥꯎꯅꯨꯄꯥꯗꯨꯁꯨ ꯂꯥꯏꯌꯦꯡꯕꯗꯨ ꯌꯥꯎꯕꯤꯔꯝꯃꯣꯕ꯫ ꯑꯗꯨ ꯑꯣꯏꯔꯗꯤ ꯃꯈꯣꯏꯕꯨ, "ꯑꯣ, ꯃꯆꯥꯒꯨꯝꯅ ꯅꯨꯡꯁꯤꯀꯣ, ꯃꯈꯣꯏꯅ ꯂꯨꯅ ꯇꯧꯏꯀꯣ" ꯍꯥꯏꯅ ꯑꯩꯈꯣꯏꯁꯨ ꯈꯜꯂꯒ ꯄꯦꯟꯊꯣꯛꯑꯒ ꯂꯩꯌꯦꯕ꯫ ꯃꯥꯒꯤ ꯅꯨꯄꯤ, ꯃꯥꯒꯤ ꯑꯉꯥꯡ ꯃꯆꯥ ꯑꯅꯤꯁꯤ ꯀꯅꯥꯅ ꯀꯔꯝ ꯍꯥꯏꯅ ꯇꯧꯔꯒꯅꯣꯕ ꯑꯅꯤꯕꯨꯁꯦ? ꯃꯥꯅ ꯑꯉꯥꯡꯁꯤꯡꯕꯨꯁꯨ ꯄꯣꯔꯒ ꯃꯥꯅ ꯂꯩꯔꯝꯃꯦ ꯌꯨꯝꯗꯨꯗ ꯃꯃꯥ ꯁꯥꯔꯒ꯫ ꯑꯗꯨꯒ ꯍꯧꯖꯤꯛꯅ ꯑꯩꯒꯤ ꯏꯅꯥꯎꯅꯨꯄꯥ ꯍꯥꯠꯂꯒ ꯁꯤꯅ ꯐꯪꯍꯟꯕꯁꯤ ꯀꯔꯤꯒꯤꯗꯃꯛꯇꯅꯣ? ꯁꯤꯒꯤ ꯗꯟꯗꯤ ꯄꯤꯕꯤꯌꯨ꯫ ꯌꯥꯅꯤꯡꯗꯦ꯫ ꯄꯨꯝꯅꯃꯛꯄꯨ ꯂꯩꯉꯣꯏ ꯂꯧꯔꯨꯅꯤ꯫ ꯑꯁꯂꯥꯃꯨ ꯑꯂꯥꯏꯀꯨꯝ ꯋꯔꯍꯃꯇꯨꯜꯂꯥꯍꯤ ꯑꯃꯗꯤ ꯃꯐꯝ ꯃꯐꯝ ꯃꯤꯍꯥꯠꯄꯁꯤꯡꯁꯤꯅ ꯑꯁꯦꯡꯕ ꯂꯥꯏꯋꯥ ꯂꯥꯏꯔꯦꯟ ꯄꯨꯊꯣꯛꯄꯤꯌꯨ꯫ JAC ꯑꯃꯗꯤ ꯂꯥꯛꯄꯤꯔꯤꯕ CSO ꯈꯨꯗꯤꯡꯃꯛꯅ ꯃꯤꯍꯥꯠꯄ ꯑꯁꯤꯒꯤ ꯃꯇꯥꯡꯗ ꯑꯁꯦꯡꯕ ꯂꯥꯏꯋꯥ ꯂꯥꯏꯔꯦꯟ ꯄꯨꯊꯣꯛꯄꯤꯌꯨ ꯑꯃꯁꯨꯡ ꯃꯔꯥꯜ ꯂꯩꯕꯁꯤꯡ ꯗꯟꯗꯤ ꯄꯤꯌꯨ꯫ ꯇꯁꯦꯡꯅ ꯍꯥꯏꯖꯔꯕꯗ CM ꯕꯤꯔꯦꯟꯒꯤꯁꯨ ꯄꯨꯛꯅꯤꯡ ꯆꯤꯡꯁꯤꯟꯖꯔꯤ꯫ ꯊꯧꯔꯝ ꯑꯁꯤꯗ ꯇꯥꯏꯕꯪꯄꯥꯟꯕ ꯄꯨꯝꯅꯃꯛ꯫